ꯃꯌꯥꯝ, ꯍꯧꯖꯤꯛꯀꯣ ꯗ ꯏꯝꯐꯥꯜ ꯒꯦꯖꯦꯠ ꯎꯔꯤꯄꯣꯛꯇꯀꯣ ꯕ꯭ꯔꯗꯔ ꯑꯃ ꯂꯥꯛꯄꯤꯔꯦ꯫ ꯑꯗꯨꯗꯨꯒ Redmi Note 14 6 128 white colour ꯑꯃ ꯂꯧꯕꯤꯔꯦꯀꯣ꯫ ꯑꯗꯨꯗꯨꯒ ꯃꯥꯒꯤ ꯄꯤꯖꯔꯤꯕ ꯄ꯭ꯔꯥꯏꯁꯁꯦ ꯑꯣꯟꯂꯥꯏꯟ ꯄ꯭ꯔꯥꯏꯁ ꯑꯗꯨꯝ ꯄꯤꯖꯔꯦꯀꯣ꯫ ꯑꯗꯨꯒꯤ ꯃꯊꯛꯇ ꯑꯩꯈꯣꯏꯅ ꯑꯩꯈꯣꯏ ꯁ꯭ꯇꯣꯔꯒꯤ ꯃꯥꯏꯀꯩꯗꯒꯤ ꯁꯤꯒꯤ 1,200 ꯄꯤꯕ ꯁ꯭ꯃꯥꯔꯠ ꯋꯥꯆ ꯑꯃ ꯍꯥꯞꯆꯔꯦ꯫ ꯑꯗꯨꯒ ꯁꯤꯒꯤ ꯅꯦꯛ ꯕꯦꯟ ꯑꯃ ꯍꯥꯞꯆꯔꯦꯀꯣ, 500ꯃꯨꯛ ꯄꯤꯕꯁꯦ ꯑꯃꯒ꯫ ꯁꯤꯗꯁꯨ ꯅꯠꯇꯦꯀꯣ, ꯑꯩꯈꯣꯏꯒꯤ ꯀꯦꯁꯕꯦꯛ ꯍꯟꯕꯗꯣ ꯁꯤꯁꯤꯅ, ꯕ꯭ꯔꯗꯔ, ꯁꯤꯁꯤꯅ ꯑꯩꯈꯣꯏ ꯀꯦꯁꯕꯦꯛ ꯍꯟꯖꯕꯅꯦꯕꯀꯣ, 500ꯁꯦ꯫ ꯑꯗꯣ ꯕ꯭ꯔꯗꯔ ꯀꯩꯀꯩ ꯐꯥꯎꯕꯤꯒꯦ? ꯁꯨꯃꯥꯏꯅ ꯐꯣꯟꯁꯦ ꯀꯦꯁꯇꯁꯨ ꯂꯩꯕꯤꯔꯦꯀꯣ, ꯑꯗꯨꯗꯨꯒ ꯑꯩꯈꯣꯏ ꯑꯣꯟꯂꯥꯏꯟ ꯄ꯭ꯔꯥꯏꯁꯁꯨ ꯄꯤꯖꯔꯦ, ꯑꯗꯩꯗꯤ ꯒꯤꯐꯁꯨ ꯍꯥꯞꯆꯔꯦ, ꯑꯗꯨꯒ ꯀꯦꯁꯕꯦꯛꯁꯨ ꯇꯧꯖꯕꯅꯦ꯫ ꯅꯨꯡꯉꯥꯏꯔꯦ꯫ ꯂꯣꯏꯗ꯭ꯔꯤꯌꯦ꯫ ꯌꯥꯝ ꯅꯨꯡꯉꯥꯏꯔꯦ ꯈꯤꯇꯪ꯫ ꯀꯩꯅꯣꯝ ꯍꯥꯞꯇ ꯋꯥꯠꯂꯤꯌꯦ꯫ ꯀꯩ ꯋꯥꯠꯂꯤ? ꯁꯤ ꯍꯥꯟꯅ ꯈꯪꯕ꯭ꯔꯥꯕ? ꯁꯨꯃꯥꯏꯅ ꯑꯩꯈꯣꯏ ꯀꯦꯁꯕꯦꯛ ꯍꯟꯕ ꯑꯗꯩꯗꯤ ꯒꯤꯐ ꯍꯥꯞꯄꯁꯦ ꯈꯪꯉꯒ ꯂꯥꯛꯄꯤꯔꯥ? ꯑꯣ, ꯕ꯭ꯔꯗꯔ ꯑꯃꯁꯤꯁꯨ ꯂꯥꯛꯃꯤꯟꯅꯕꯁꯤꯁꯨ ꯑꯗꯨꯝ ꯈꯪꯉꯒ ꯁꯤꯗ ꯄꯨꯁꯟꯕꯤꯔꯛꯏꯅꯦꯕꯀꯣ꯫ ꯑꯗꯣ ꯑꯩꯈꯣꯏꯗꯒꯤꯀꯣ, ꯁꯤꯗꯁꯨ ꯅꯠꯇꯦꯀꯣ, ꯑꯩꯈꯣꯏꯒꯤ ꯃꯦꯒꯥꯒꯤ ꯂꯛꯀꯤ ꯗ꯭ꯔꯣꯒꯤ ꯇꯣꯀꯟ ꯑꯃꯁꯨ ꯂꯩꯔꯦꯕ꯫ ꯁꯤꯁꯤꯅ ꯉꯁꯥꯏ ꯍꯥꯏꯖꯈꯤꯕ ꯇꯣꯀꯟꯗꯣ꯫ ꯁꯤ ꯇꯤꯚꯤꯒꯤ ꯑꯣꯏꯗꯣꯏꯅꯦꯕꯀꯣ꯫ ꯑꯁꯤꯒꯤ ꯕꯣꯛꯁ ꯑꯉꯥꯡꯕꯁꯦ ꯊꯥꯗꯕꯤꯔꯝꯃꯨꯕ꯫ ꯁꯤꯗ ꯊꯥꯗꯕꯤꯔꯝꯃꯣ꯫ ꯑꯗꯨꯒꯤ ꯄ꯭ꯔꯥꯏꯁꯅ ꯇꯤꯚꯤꯅꯦꯕ꯫ ꯕ꯭ꯔꯗꯔꯗ ꯐꯥꯎꯕ ꯑꯣꯏꯕꯤꯔꯣ꯫ Thank you brother, ꯑꯩꯈꯣꯏꯒꯤ ꯁ꯭ꯇꯣꯔꯗ ꯂꯥꯛꯄꯤꯕꯒꯤ ꯑꯩꯈꯣꯏꯅ ꯊꯥꯒꯠꯆꯔꯤꯀꯣ꯫ ꯑꯗꯣ ꯃꯊꯪꯗꯁꯨ ꯑꯗꯨꯝ ꯂꯥꯛꯄꯤꯌꯣ꯫ ꯔꯤꯁꯤꯞꯁꯦ ꯀꯩꯒꯨꯝꯕ ꯃꯉꯥ ꯁꯨꯔꯗꯤ, ꯔꯤꯁꯤꯞꯁꯦ ꯃꯉꯥ ꯁꯨꯔꯗꯤ ꯑꯩꯈꯣꯏ ꯒꯤꯐ ꯑꯃꯁꯨ ꯂꯩꯖꯩꯌꯦꯕꯀꯣ꯫ ꯑꯗꯨꯅ ꯔꯤꯁꯤꯞ ꯃꯉꯥ ꯍꯦꯛ ꯁꯨꯕꯒ ꯑꯩꯈꯣꯏꯅ ꯒꯤꯐ ꯑꯃꯁꯨ ꯊꯝꯖꯩ꯫ ꯑꯗꯨꯅ ꯌꯥꯔꯤꯈꯩ ꯃꯤ ꯄꯨꯁꯟꯕꯤꯔꯣ꯫ Thank you, thank you ꯂꯥꯛꯄꯤꯕꯒꯤ꯫ ꯃꯇꯨꯡꯁꯨ ꯑꯗꯨꯝ ꯂꯥꯛꯄꯤꯌꯣ꯫